ꯐꯪꯉꯤꯁꯤꯡꯁꯦ ꯍꯤꯇꯔꯒꯤ ꯃꯃꯤꯅꯤ, ꯍꯤꯇꯔ ꯃꯃꯤ꯫ ꯑꯦꯛꯇꯤꯡ ꯇꯧ ꯍꯥꯏꯕ ꯅꯠꯇꯤꯌꯦ꯫ ꯐꯤꯜꯇꯔ ꯑꯩ ꯍꯤꯇꯔ ꯍꯥꯏꯕꯅꯤ꯫ ꯑꯗꯨꯅ ꯏꯪꯕꯒꯤ ꯇꯨ ꯚꯤꯗꯤꯑꯣ ꯑꯝꯇꯪ ꯅꯝꯃꯗꯤ ꯅꯣꯏ ꯃꯌꯥꯝꯁꯤꯅꯅꯦ ꯑꯣꯏꯕ꯫ ꯑꯗꯨꯒꯤ ꯋꯥꯔꯤ ꯉꯥꯡꯒꯅꯨ꯫ ꯁꯥꯟꯇꯤ꯫ ꯑꯣꯏꯔꯁꯅꯨ꯫ ꯑꯣꯏꯔꯁꯅꯨ꯫ ꯁꯦ ꯕꯣꯔꯗꯣ ꯁꯨꯃꯥꯏꯅ ꯄꯤꯌꯨ, ꯑꯣꯏꯔꯁꯅꯨ꯫ ꯑꯦꯁꯥ ꯀꯔꯣ꯫ ꯑꯣꯏꯔꯁꯅꯨ꯫ ꯋꯥꯔꯤ ꯂꯤꯕ ꯍꯩꯕꯤ, ꯆꯥꯛ ꯆꯥꯔꯣ꯫ ꯍꯥꯟꯅ ꯈꯥꯜꯂꯣ꯫ ꯋꯥꯔꯤ ꯂꯤꯕꯒꯤ ꯊꯕꯛ ꯑꯃ ꯂꯩꯔꯗꯤ ꯃꯥ ꯆꯠꯍꯟꯗꯣꯔꯕꯅꯦ ꯑꯩꯅ꯫ ꯂꯥꯏ ꯅꯨꯄꯤꯁꯤꯁꯨ꯫ ꯇꯨꯝꯃꯣꯃꯤ ꯅꯪꯕꯣ꯫ ꯇꯨꯝꯃꯣꯅꯦꯃꯤ ꯅꯪꯕꯣ꯫ ꯇꯨꯝꯃꯣꯅꯦꯃꯤ ꯅꯪ꯫ ꯇꯨꯝꯕ ꯌꯥꯗꯦ ꯕꯣꯂꯣ꯫ ꯇꯨꯝꯕ ꯌꯥꯗꯦ꯫ ꯇꯨꯝꯕ ꯌꯥꯗꯦ꯫ Night duty. Night duty. ꯑꯣꯏꯕꯅ꯫ ꯅ ꯑꯉꯥꯡꯁꯤꯡꯁꯦ ꯀꯩꯅꯣꯝꯃ ꯍꯥꯏꯍꯟꯒꯦ꯫ ꯑꯅꯧꯕ, ꯑꯅꯧꯕ, ꯑꯅꯧꯕ ꯆꯍꯤꯅ ꯃꯅꯤꯄꯨꯔꯤ ꯃꯤꯌꯥꯝꯁꯤꯡ ꯂꯥꯟ ꯂꯣꯏꯁꯤꯟꯗꯨꯅ ꯂꯥꯟ ꯂꯣꯏꯁꯤꯟꯗꯨꯅ ꯑꯐꯕ, ꯑꯐꯕ꯫ ꯑꯁ, ꯅꯨꯡꯁꯤꯅ ꯉꯥꯡꯉꯨ, ꯀꯦꯅ ꯉꯥꯡꯒꯅꯨ꯫ ꯆꯍꯤꯁꯨ ꯂꯣꯏꯒꯗꯧꯔꯦ, 2000꯫ ꯑꯁ, ꯀꯩꯅꯣ ꯇꯧꯔꯤꯁꯤꯕꯣ? 2000, ꯊꯩꯕꯣꯡ ꯌꯥꯟꯗꯕꯗꯧ ꯌꯥꯟꯊꯔꯛꯏꯁꯤꯕꯨ ꯀꯩꯅꯣ? ꯁꯥꯟꯇꯤ ꯂꯩꯕ꯫ ये शांति रहे बस। ꯍꯥ, ꯃꯥꯒꯤ ꯁꯥꯟꯇꯤ ꯍꯥꯏꯕ ꯅꯠꯇꯦ, ꯃꯅꯤꯄꯨꯔꯒꯤ ꯍꯥꯏꯕ꯫ ꯔꯥꯁꯤ ꯑꯃ ꯌꯥꯎꯗꯕ ꯑꯩꯅ ꯉꯥꯡꯕ ꯍꯤꯟꯗꯤꯁꯦ꯫ ꯍꯤꯟꯗꯤ ꯍꯩꯇꯦ꯫ ꯆꯥꯅꯦ꯫ ꯇꯨ, ꯚꯤꯗꯤꯑꯣ ꯑꯝꯇꯪ ꯅꯝꯕꯁꯤꯗ ꯃꯩ ꯃꯨꯊꯠꯈ꯭ꯔꯦ꯫ बंद करो, लाइट बंद करो। ꯑꯦꯁꯦ, ꯂꯥꯏꯠ ꯃꯨꯊꯠꯈ꯭ꯔꯦ ꯍꯥꯏꯕ ꯃꯥꯅ꯫ ꯐꯠꯇꯕꯅ ꯉꯛꯑꯦ꯫ ꯑꯁ, ꯐꯦꯟ ꯑꯃꯨꯛ ꯊꯥꯖꯤꯜꯂꯛꯑꯦ꯫ ꯌꯦꯡꯉꯣ ꯁꯤꯗ꯫ ꯅꯨꯡꯁꯤꯗ꯭ꯔꯥ ꯑꯉꯥꯡ ꯑꯅꯤꯁꯦ? एक दिन मेरे को कॉल करके बोल रही है। ꯋꯥꯔꯤ ꯂꯤꯕ ꯍꯩꯕꯤ, ꯆꯥꯛ ꯆꯥꯔꯣ꯫ ꯍꯥꯟꯅ ꯈꯥꯜꯂꯣ꯫ ꯋꯥꯔꯤ ꯂꯤꯕꯒꯤ ꯊꯕꯛ ꯑꯃ ꯂꯩꯔꯗꯤ ꯃꯥ ꯆꯠꯍꯟꯗꯣꯔꯕꯅꯦ ꯑꯩꯅ꯫ ꯋꯥꯔꯤ ꯂꯤꯕ꯫ मैं सब कुछ मेरे को ꯅꯥꯏꯠ ꯗ꯭ꯌꯨꯇꯤꯅꯦ, ꯅꯥꯏꯠ ꯗ꯭ꯌꯨꯇꯤꯒꯤ ꯆꯥꯛ ꯆꯥꯔꯤꯅꯦ꯫ ꯅꯥꯏꯠ ꯗ꯭ꯌꯨꯇꯤꯅꯦ꯫ ꯃꯀꯨ ꯁꯥ ꯂꯩꯔꯦ ꯇꯨꯝꯗꯕꯤꯗ꯫ ꯌꯦꯡꯉꯨ ꯇꯨ ꯂꯥꯏ ꯅꯨꯄꯤꯁꯤꯁꯨ꯫ ꯇꯨꯝꯃꯣꯃꯤ ꯅꯪꯕꯣ꯫ ꯇꯨꯝꯃꯣꯅꯦꯃꯤ ꯅꯪꯕꯣ꯫ ꯇꯨꯝꯃꯣꯅꯦꯃꯤ ꯅꯪ꯫ ꯇꯨꯝꯕ ꯌꯥꯗꯦ ꯕꯣꯂꯣ꯫ ꯇꯨꯝꯕ ꯌꯥꯗꯦ꯫ ꯇꯨꯝꯕ ꯌꯥꯗꯦ꯫ Night duty. Night duty. ꯑꯣꯏꯕꯅ꯫ ꯑꯣꯏꯕꯅ꯫ ꯂꯣꯏ ꯊꯣꯛꯑꯦ ꯇꯨ ꯃꯔꯣꯟ ꯄꯨꯝꯅꯃꯛ꯫ ꯅꯨꯡꯁꯤꯔꯕꯅꯦ ꯃꯣꯏꯁꯦ ꯂꯩꯃꯤꯟꯅꯗꯅ꯫ ꯁꯦ, ꯋꯤꯟꯇꯔꯁ ꯂꯥꯛꯑꯦ, ꯑꯗꯨꯅ ꯋꯤꯟꯇꯔ ꯀꯩ ꯍꯥꯏꯗꯣꯏꯅꯣ, ꯏꯪꯁꯨ ꯌꯥꯝ ꯏꯪꯉꯦ ꯗꯦꯜꯂꯤꯗ꯫ ꯑꯗꯣ ꯆꯍꯤꯁꯨ ꯂꯣꯏꯒꯗꯧꯔꯦ, 2000, ꯑꯁ, ꯀꯩꯅꯣ ꯇꯧꯔꯤꯁꯤꯕꯣ? 2000, ꯊꯩꯕꯣꯡ ꯌꯥꯟꯗꯕꯗꯧ ꯌꯥꯟꯊꯔꯛꯏꯁꯤꯕꯨ ꯀꯩꯅꯣ? ꯁꯦ, ꯑꯗꯨꯅ ꯃꯅꯤꯄꯨꯔꯗ ꯑꯉꯥꯡꯁꯤꯡꯁꯦ ꯀꯩꯅꯣꯃ ꯍꯥꯏ, ꯑꯅꯧꯕ ꯆꯍꯤꯅ ꯆꯍꯤꯅ ꯂꯥꯛꯀꯗꯧꯔꯦ꯫ ꯂꯥꯛꯀꯗꯧꯔꯦ꯫ ꯑꯔꯤꯕ ꯆꯍꯤꯅ ꯑꯔꯤꯕ ꯆꯍꯤꯅ ꯆꯠꯇꯣꯔꯦ꯫ ꯆꯠꯇꯣꯔꯦ꯫ ꯑꯗꯨꯅ ꯑꯗꯨꯅ ꯃꯅꯤꯄꯨꯔꯒꯤ ꯃꯤꯌꯥꯝꯁꯤꯡ ꯃꯅꯤꯄꯨꯔꯒꯤ ꯃꯤꯌꯥꯝꯁꯤꯡ ꯂꯥꯟ ꯂꯣꯏꯁꯤꯟꯗꯨꯅ ꯂꯥꯟ ꯂꯣꯏꯁꯤꯟꯗꯨꯅ ꯑꯐꯕ ꯑꯐꯕ ꯑꯁ, ꯅꯨꯡꯁꯤꯅ ꯉꯥꯡꯉꯨ, ꯀꯦꯅ ꯉꯥꯡꯒꯅꯨ꯫ ꯑꯐꯕ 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 ꯁꯥꯟꯇꯤ ꯂꯩꯕ ꯂꯩꯕꯥꯛ꯫ ꯁꯥꯟꯇꯤ ꯂꯩꯕ ꯂꯩꯕꯥꯛ꯫ ꯁꯥꯟꯇꯤ ꯂꯩꯕ꯫ ꯍꯥ, ꯃꯥꯒꯤ ꯁꯥꯟꯇꯤ ꯍꯥꯏꯕ ꯅꯠꯇꯦ, ꯃꯅꯤꯄꯨꯔꯒꯤ ꯍꯥꯏꯕꯅꯦ꯫ ꯃꯅꯤꯄꯨꯔꯒꯤ ꯃꯅꯤꯄꯨꯔ ꯃꯦ ꯁꯥꯟꯇꯤ ꯁꯥꯟꯇꯤ ꯑꯣꯏꯔꯁꯅꯨ꯫ ꯑꯣꯏꯔꯁꯅꯨ꯫ ꯁꯦ ꯕꯣꯔꯗ ꯁꯨꯃꯥꯏꯅ ꯄꯤ, ꯑꯣꯏꯔꯁꯅꯨ꯫ ꯑꯦꯁꯥ ꯀꯔꯣ꯫ ꯑꯣꯏꯔꯁꯅꯨ꯫ ꯗ꯭ꯌꯨꯇꯤꯁꯤ ꯂꯣꯏꯔꯦ꯫ ꯌꯨꯝ ꯆꯠꯇꯣꯔꯦ꯫ ꯑꯗꯨꯗꯨꯒꯤ ꯉꯥꯛꯇꯪ ꯁꯨꯝ ꯅꯝꯃꯛꯄꯅꯤꯗ꯫ ꯏꯚꯤꯅꯤꯡ ꯗ꯭ꯌꯨꯇꯤꯅꯤ꯫ परसों से आ रही है ना? ꯑꯗꯨꯅ ꯏꯪꯕꯒꯤ ꯇꯨ ꯚꯤꯗꯤꯑꯣ ꯑꯝꯇꯪ ꯅꯝꯃꯗꯤ ꯅꯣꯏ ꯃꯌꯥꯝꯁꯤꯅꯅꯦ ꯑꯣꯏꯕ꯫ ꯑꯗꯨꯒꯤ ꯋꯥꯔꯤ ꯉꯥꯡꯒꯅꯨ꯫ ꯆꯨꯞ꯫ ꯉꯥꯏꯍꯥꯛꯇ ꯚꯤꯗꯤꯑꯣ ꯅꯝꯈꯤꯒꯦ ꯍꯥꯏꯕꯅꯦ꯫ ꯁꯦ ꯉꯥꯛꯇ꯫ ꯁꯤꯁꯤꯅ ꯀꯩꯅꯣꯅꯦ, ꯄ꯭ꯔꯤꯇꯤ ꯁꯤꯁꯇꯔꯅꯦ꯫ ꯍꯥꯏ ꯍꯥꯏꯌꯨꯁꯦ꯫ ꯍꯥꯏ ꯍꯥꯏꯗ꯭ꯔꯤꯉꯩ ꯍꯥꯟꯅ ꯍꯥꯟꯅ ꯍꯥꯏꯈ꯭ꯔꯦ꯫ आपको मणिपुर जाना चाहता है? Yes. तो बोलो, मणिपुर। मणिपुर। ꯆꯠꯅꯤꯡꯉꯦ꯫ चलेंगे। ꯆꯠꯅꯤꯡꯉꯦ꯫ चलेंगे। ꯑꯁ, ꯑꯣꯏꯔꯣꯏꯗ, ꯑꯩꯅ ꯅꯪꯅ ꯇꯝꯃꯔꯣꯏ꯫ ꯀꯣꯂꯣꯝꯁꯤꯅ ꯍꯥꯠꯂꯒ ꯑꯜꯇ꯭ꯔꯥꯁꯥꯎꯟ ꯃꯦꯁꯤꯟ꯫ ꯆꯠꯅꯤꯡꯉꯦ꯫ चलेंगे। ꯄꯨꯕꯤꯌꯣ꯫ ꯄꯨꯕꯤꯌꯣ꯫ ꯍꯥ, ꯃꯤꯟꯁ लेके जाओ, लेके ꯗꯣꯔꯦ꯫ ꯑꯩꯒꯤ ꯌꯨꯝꯗ ꯊꯥꯖꯕ ꯀꯣꯝꯂꯥꯁꯤꯡꯁꯦ ꯌꯦꯡꯉꯨ ꯇꯨ꯫ ꯌꯥꯝ ꯅꯦꯝꯗ꯭ꯔꯣ? ꯑꯩꯒꯤ ꯁ꯭ꯋꯥꯏꯁꯤꯗꯅ ꯄꯥꯜꯂꯤꯁꯦ꯫ ꯑꯁ, ꯃꯌꯥꯝ ꯄꯥꯜꯂꯦ ꯇꯨ꯫ ꯑꯃꯨꯟꯕꯁꯨ ꯌꯥꯎꯔꯦ ꯁ꯭ꯋꯥꯏꯁꯤꯗ꯫ ꯑꯃ ꯍꯦꯛꯄꯤꯒꯅꯤ꯫ ꯃꯨꯟꯒꯦꯔꯥ ꯃꯨꯜꯂꯣꯏꯔꯥ꯫ ꯇꯨ꯫ ꯀꯣꯝꯂꯥꯅꯦ꯫ ꯁꯨꯛꯊꯥ ꯊꯥꯈꯤꯕ ꯂꯩꯇꯤꯌꯦ ꯑꯩꯈꯣꯏ ꯌꯨꯝꯗ꯫ ꯐꯥꯒꯤ ꯇꯧꯕꯅꯤꯗ ꯃꯌꯥꯝ꯫ ꯑꯩꯒꯤ ꯅꯠꯇꯦ꯫ ꯒꯥꯔꯗꯦꯟꯗ ꯍꯧꯔꯝꯕ ꯀꯣꯝꯂꯥꯅꯦ, ꯌꯥꯝ ꯅꯦꯝꯃꯦ꯫ ꯅꯨꯡꯉꯥꯏꯇꯦ, ꯑꯃ ꯍꯦꯛꯇꯠꯄꯤꯔꯛꯑꯦꯅꯦ꯫ ꯑꯁ, ꯃꯅꯨꯡꯗꯒ ꯌꯥꯝ ꯃꯨꯜꯂꯦ ꯌꯦꯡꯉꯨ ꯇꯨ꯫ ꯂꯩꯕꯥꯛꯁꯦ ꯊꯦꯡꯗꯣꯔꯦ ꯍꯥꯏꯕ, ꯍꯦꯛꯇ ꯄꯥꯜꯂꯤ ꯃꯌꯥꯝꯁꯦ ꯌꯦꯡꯉꯨ꯫ ꯊꯥꯡꯗꯣ ꯄꯤꯔꯛꯑꯣ꯫ ꯊꯥꯡꯁꯤꯅꯅꯦ ꯇꯧꯒꯅꯨ꯫ ꯑꯁ, ꯅꯪ ꯑꯗꯨꯒꯨꯝꯕꯗꯣ ꯇꯧꯒꯅꯨ꯫ ꯑꯩ ꯌꯥꯝ ꯍꯩꯅꯗꯦꯗ, ꯁꯤ ꯌꯥꯝ ꯈꯠꯂꯦꯗ꯫ ꯀꯔꯤꯅꯣ ꯁꯤꯕꯣ? ꯄꯨꯡꯗꯣꯟ ꯈꯥꯏꯅꯕꯅꯤꯀꯣ, ꯃꯤ ꯍꯥꯠꯅꯕꯒ ꯅꯠꯇꯦ ꯊꯥꯡꯁꯦ꯫ मैंने बोला, ꯋꯥꯁ कर लो ना। ꯒ꯭ꯋꯥꯕꯥ ꯀꯥꯠꯅꯤ꯫ ꯀꯩꯅꯣ ꯃꯤ? ꯋꯥꯁ꯫ ꯋꯥꯁ ꯇꯧꯔꯒ ꯂꯥꯛꯑꯣ ꯆꯣ꯫ ꯅꯨꯡꯁꯤꯕꯅꯤ ꯆꯣ꯫ ꯋꯥꯁ ꯇꯧ꯫ ꯍꯥꯎꯔꯣꯏꯗ꯭ꯔꯦ ꯌꯦꯡꯉꯣ꯫ ꯑꯩꯈꯣꯏ ꯃꯅꯤꯄꯨꯔ ꯄꯨꯡꯗꯣꯟꯅꯗꯤ ꯍꯦꯟꯕꯅꯦ ꯍꯥꯎꯕꯁꯦ꯫ ꯃꯌꯥꯡꯒꯤ ꯄꯨꯡꯗꯣꯟꯁꯦ ꯈꯔꯗꯤ ꯋꯥꯠꯂꯦ ꯍꯥꯎꯕ꯫ ꯂꯣꯇ ꯋꯥꯁꯤꯃ, ꯀꯩꯗꯧꯔꯒꯦ ꯅꯪꯅ ꯑꯃꯨꯛ ꯄꯦꯔ ꯂꯥꯛꯏꯁꯤꯅ? ꯃꯥ꯫ ꯀꯩꯅꯣ ꯃꯤ ꯅꯪꯕꯣ? ꯇꯨ, ꯅꯨꯡꯁꯤꯗ꯭ꯔꯥ? ꯍꯧꯖꯤꯛꯇ ꯄꯣꯛꯏꯅꯦ ꯇꯨ꯫ Baby girl. ꯃꯩ ꯐꯌꯥꯔ ꯅꯨꯄꯤ꯫ ꯅꯥꯏꯠ ꯗ꯭ꯌꯨꯇꯤꯁꯦ ꯑꯩꯈꯣꯏ ꯀꯩꯅꯣ ꯇꯧꯋꯦ, ꯇꯨꯝꯕ ꯌꯥꯗꯕꯃꯛꯇꯤ ꯑꯣꯏꯗꯦ꯫ ꯄꯨꯡ 1ꯒꯤ ꯃꯇꯨꯡꯗꯒꯤꯗꯤ ꯇꯥꯃꯤꯟꯅꯔꯤꯕ ꯃꯤꯁꯤꯡꯗꯣ ꯈꯥꯏꯗꯣꯛꯅꯔꯒ ꯑꯗꯨꯝ ꯅꯪꯅ ꯈꯔ ꯁꯪꯉꯒ ꯑꯩꯅ ꯈꯔ ꯁꯪꯉꯒ ꯇꯨꯝꯕꯗꯣ ꯑꯗꯨ ꯌꯥꯕꯒꯤ ꯑꯦꯂꯥꯎꯗꯤ ꯇꯧꯋꯦ꯫ ꯑꯗꯣ ꯈꯪꯗꯦ, ꯑꯩꯅ ꯃꯅꯤꯄꯨꯔꯗ ꯇꯥꯕꯗꯗꯤ ꯑꯗꯨꯝ ꯇꯨꯝꯃꯦ ꯍꯥꯏꯇꯥꯔꯦ꯫ ꯑꯩꯅ ꯆꯍꯤ ꯑꯃꯗꯤ ꯇꯧꯔꯝꯃꯦ, ꯅꯧꯕꯩꯔꯗꯤ ꯈꯪꯗꯦ꯫ ꯇꯨꯝꯕꯗꯤ ꯑꯗꯨꯝ ꯌꯥꯏ꯫ ꯑꯗꯣ ꯁꯤꯗꯗꯤ ꯇꯨꯝꯕꯗꯣ ꯈꯥꯏꯗꯣꯛꯅꯔꯒ ꯇꯨꯝꯃꯦꯕ꯫ ꯑꯗꯣ ꯑꯩ ꯇꯁꯦꯡꯅ ꯅꯥꯏꯠ ꯗ꯭ꯌꯨꯇꯤꯗꯤ ꯂꯩꯇꯦ꯫ ꯑꯩꯒꯤ ꯑꯣꯏꯅꯗꯤ ꯖꯦꯅꯔꯦꯜ ꯁꯤꯐ ꯆꯠꯂꯦꯕ꯫ ꯑꯗꯣ ꯖꯦꯅꯔꯦꯜ ꯁꯤꯐ ꯆꯠꯄꯁꯦ ꯍꯧꯖꯤꯛ ꯑꯣꯗꯤꯠ ꯂꯩꯕꯒꯤ ꯑꯩꯅ ꯅꯨꯡꯗꯥꯡꯗ ꯑꯣꯏꯅ ꯊꯕꯛ ꯈꯔ ꯁꯥꯡꯅ ꯐꯪꯉꯦꯅ ꯑꯩꯅ ꯏꯁꯥꯅ ꯂꯧꯖꯕꯅꯤꯗ ꯇꯁꯦꯡꯅ꯫ ꯏꯪꯕꯅ ꯁꯤꯔꯦꯀꯣ इन्हें देखो दीदी, ꯅꯨꯡꯗꯥꯡꯁꯤꯗ꯫ इन्हें देखो, इन्हें देखो एक बारी। ꯑꯁ꯫ नहीं बैठना है। ꯁꯦ, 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 ꯌꯦꯡꯉꯨꯁꯦ꯫ ꯅꯪ ꯌꯦꯡꯍꯜꯂꯒꯦ꯫ ꯐꯖꯕꯤꯅꯤ ꯇꯣꯝ ꯇꯣꯏꯕ꯫ ꯏꯁꯧ ꯌꯥꯝ ꯂꯥꯡꯉꯦ ꯉꯁꯤꯗꯤ ꯏꯪꯒ ꯏꯪꯕꯁꯤꯗ꯫ आपको ठंड नहीं लग रही? लग रही है। लग रही। ꯏꯪꯕꯅ ꯁꯤꯔꯦ ꯑꯝꯇꯣꯏꯕ꯫ ꯕ꯭ꯂꯣꯋꯔꯒ ꯆꯪꯗꯤꯌꯦ꯫ ꯗꯦꯜꯂꯤꯒꯤ ꯈꯨꯏꯪꯁꯦ ꯀꯣꯛꯀ ꯉꯥꯎꯔꯦ꯫ ꯅꯥꯏꯠ ꯗ꯭ꯌꯨꯇꯤꯅꯦ꯫ ꯄꯨꯡ ꯀꯌꯥ ꯇꯥꯔꯒꯦ? कल का क्या वर्ड था जो भैया बोल रहे थे, आदेश भैया? ꯄꯨꯡ 1꯫ ꯎꯠꯍꯜꯂꯛꯑꯣ꯫ आदेश निकल, ꯎꯠꯍꯜꯂꯛꯑꯣ, ꯎꯠꯍꯜꯂꯛꯑꯣ꯫ 7 बज जाए। ꯎꯠꯍꯜꯂꯛꯑꯣ मीन्स शो करो उसको। मैंने बोला था ना राहुल को दिखाओ। तुम्हें बैठा लेंगे। नहीं, मैंने नहीं। तुम पे सूट करेगी। आदेश ने बोला था। ꯔꯥꯁꯤ ꯑꯃ ꯌꯥꯎꯗꯕ ꯑꯩꯅ ꯉꯥꯡꯕ ꯍꯤꯟꯗꯤꯁꯦ꯫ ꯍꯤꯟꯗꯤ ꯍꯩꯇꯦ꯫ ꯑꯩ ꯍꯤꯟꯗꯤ ꯄꯥꯝꯗꯦ꯫ ꯃꯌꯥꯝ ꯀꯃꯥꯏ ꯀꯃꯥꯏꯅ ꯇꯧꯕꯤꯔꯤꯒꯦ? ꯀꯃꯦꯟꯠ ꯍꯥꯏꯕꯤꯔꯝꯃꯣ꯫ ꯋꯤꯟꯇꯔ ꯂꯥꯛꯄꯁꯦ ꯀꯩ ꯍꯤꯟꯖꯥꯡꯅ ꯍꯥꯎꯒꯦ? ꯑꯩꯈꯣꯏꯗꯤ ꯃꯅꯤꯄꯨꯔꯒꯤ ꯍꯤꯟꯖꯥꯡ ꯆꯥꯕ ꯀꯌꯥ ꯐꯪꯗ꯭ꯔꯦ ꯁꯤꯗ, ꯑꯗꯨꯅ ꯃꯦꯟ ꯃꯥꯟ ꯑꯃ ꯇꯥꯗ꯭ꯔꯦ꯫ ꯑꯌꯥꯝꯕꯅ ꯍꯧꯖꯤꯛꯀꯥꯟꯁꯦ ꯍꯣꯁꯄꯤꯇꯥꯜꯒꯤ ꯑꯣꯗꯤꯠꯁꯨ ꯇꯧꯗꯣꯏꯕ, ꯑꯗꯨꯗꯨꯒꯤ ꯊꯕꯛꯁꯨ ꯈꯔ ꯆꯤꯜꯂꯦ꯫ ꯑꯗꯨꯅ ꯌꯨꯝꯗ ꯆꯥꯛ ꯆꯥꯗ꯭ꯔꯦ ꯑꯌꯥꯝꯕꯅ꯫ ꯑꯩꯗꯣ ꯍꯣꯁꯄꯤꯇꯥꯜꯗ ꯃꯇꯝ ꯈꯔ ꯆꯥꯏꯌꯦ꯫ नहीं नहीं, तुम बैठ जाना। ꯌꯨꯝꯗꯕꯨꯗꯤ ꯃꯔꯛ ꯃꯔꯛꯇ ꯑꯗꯨꯝ ꯆꯥꯏꯌꯦ꯫ ꯑꯗꯣ ꯀꯩꯅꯣ ꯍꯥꯏꯗꯣꯏꯁꯤꯕꯣ? ꯑꯩ ꯏꯪꯕꯅ ꯁꯤꯔꯦ꯫ ꯀꯩꯅꯣ ꯃꯥꯅ ꯅꯣꯛꯏꯁꯤꯕꯣ? ꯃꯁꯛꯁꯦ ꯌꯦꯡꯉꯣ꯫ ꯃꯥꯅ ꯑꯩꯅ ꯉꯥꯡꯕꯁꯤ ꯇꯥꯔꯒ ꯅꯣꯛꯏꯁꯦ ꯑꯝꯇ ꯌꯦꯡꯉꯣ꯫ ꯏ, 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 ꯏ꯫ ꯌꯦꯡꯉꯣꯁꯦ ꯑꯝꯇ꯫ ꯃꯥ ꯋꯥ ꯉꯥꯡꯅꯤꯡꯗꯦ ꯀ ꯍꯥꯏ ꯉꯁꯤꯗꯤ ꯃꯥ꯫ ऐसे बोलो दीदी, थोड़ी देर पहले बहुत रो रही थी, ऐसे बोलो अपनी भाषा में। ꯋꯥ, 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 ꯀꯞꯇꯅ ꯂꯩꯔꯝꯃꯦ꯫ कौन रो रहा था? मैं पता नहीं। ꯃꯌꯥꯝ, ꯋꯤꯟꯇꯔ ꯌꯧꯔꯦ꯫ ꯋꯤꯟꯇꯔ ꯌꯧꯕꯅꯤꯅ ꯇꯨ ꯉꯥꯡꯉꯤꯁꯤꯡꯁꯦ ꯍꯤꯇꯔꯒꯤ ꯃꯃꯤꯅꯤ, ꯍꯤꯇꯔ ꯃꯃꯤ꯫ ꯑꯦꯛꯇꯤꯡ ꯇꯧ ꯍꯥꯏꯕ ꯅꯠꯇꯤꯌꯦ꯫ ꯐꯤꯜꯇꯔꯒꯤ ꯃꯃꯤ, ꯐꯤꯜꯇꯔ ꯑꯩ ꯍꯤꯇꯔ ꯍꯥꯏꯕꯅꯤ꯫ ꯃꯥ ꯇꯥꯈꯔꯦ꯫ ꯇꯨ ꯍꯤꯇꯔ ꯊꯥꯔꯤꯁꯦ ꯁꯤꯗ꯫ ꯍꯤꯇꯔꯁꯤꯒꯤ ꯃꯃꯤꯅꯦꯕ꯫ हीटर की मम्मी। हीटर की मम्मी मीन्स हीटर का शैडो। शैडो को हिंदी में क्या बोलते हैं? I don't know.